ꯅ꯭ꯌꯨ ꯑꯦꯖꯨꯀꯦꯁꯟ ꯄꯣꯂꯤꯁꯤ, NEP 2020ꯒꯤ ꯃꯇꯨꯡ ꯏꯟꯅ ꯍꯟꯗꯛ ꯄꯥꯡꯊꯣꯛꯈꯤꯕ ꯀ꯭ꯂꯥꯁ 10ꯒꯤ ꯑꯦꯛꯖꯥꯝꯗꯒꯤ ꯍꯧꯔꯒ ꯃꯅꯤꯄꯨꯔꯗ ꯒ꯭ꯔꯦꯗ ꯁꯤꯁꯇꯦꯝ ꯆꯠꯅꯔꯒꯅꯤ ꯑꯃꯗꯤ ꯃꯦꯟꯁ ꯑꯃꯗꯤ ꯏꯝꯄ꯭ꯔꯨꯚꯃꯦꯟꯠ ꯍꯥꯏꯅ ꯑꯅꯤ ꯊꯣꯛꯅ ꯈꯥꯏꯗꯣꯛꯇꯨꯅ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔ, ꯕꯣꯁꯦꯝꯅ ꯆꯍꯤ ꯑꯃꯗ ꯀ꯭ꯂꯥꯁ 10ꯒꯤ ꯑꯦꯛꯖꯥꯝ ꯑꯅꯤ ꯂꯧꯔꯒꯅꯤ ꯍꯥꯏꯅ ꯕꯣꯔꯗꯀꯤ ꯆꯦꯌꯔꯃꯦꯟ ꯑꯈꯥꯝ ꯖꯣꯏꯀꯨꯃꯥꯔꯅ ꯐꯣꯡꯗꯣꯔꯛꯂꯤ꯫ ꯋꯥꯐꯝ ꯑꯁꯤ ꯉꯁꯤ ꯕꯥꯕꯨꯄꯥꯔꯥꯗ ꯂꯩꯕ ꯕꯣꯁꯦꯝꯒꯤ ꯀꯣꯟꯐꯔꯦꯟꯁ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯆꯦꯌꯔꯃꯦꯟ ꯑꯈꯥꯝ ꯖꯣꯏꯀꯨꯃꯥꯔꯅ ꯐꯣꯡꯗꯣꯛꯈꯤꯕꯅꯤ꯫ ꯄꯥꯎꯒꯤ ꯃꯤꯐꯝ ꯑꯗꯨꯗ ꯃꯍꯥꯛꯅ ꯃꯈꯥ ꯇꯥꯅ ꯍꯥꯏ, NEP 2020ꯒꯤ ꯃꯄꯨꯡ ꯑꯣꯏꯅ ꯍꯣꯠꯅꯔꯤꯕꯁꯤ ꯁ꯭ꯇꯨꯗꯦꯟꯠꯁ ꯐ꯭ꯔꯦꯟꯂꯤ ꯑꯦꯖꯨꯀꯦꯁꯟ ꯁꯤꯁꯇꯦꯝ ꯑꯃ ꯊꯝꯅꯕꯅꯤ꯫ ꯃꯁꯤꯗ ꯃꯅꯤꯄꯨꯔ ꯕꯣꯔꯗꯀꯤ ꯑꯣꯏꯅꯁꯨ ꯍꯥꯟꯅꯗꯒꯤ ꯂꯩꯔꯛꯂꯕ ꯔꯨꯜꯁ ꯑꯦꯟ ꯔꯦꯒꯨꯂꯦꯁꯟꯁꯤꯡ ꯁꯦꯝꯗꯣꯛꯇꯨꯅ NEP 2020ꯒꯤ ꯀꯥꯡꯂꯣꯟꯁꯤꯡꯒ ꯆꯥꯟꯅꯅꯕ ꯍꯣꯠꯅꯔꯤ꯫ ꯃꯁꯤꯒꯤ ꯁꯔꯨꯛ ꯑꯃ ꯑꯣꯏꯅ ꯍꯟꯗꯛ ꯕꯣꯔꯗꯅ ꯂꯧꯗꯨꯅ ꯄꯥꯡꯊꯣꯛꯈꯤꯕ ꯀ꯭ꯂꯥꯁ 10ꯒꯤ ꯑꯦꯛꯖꯥꯝ ꯑꯗꯨ ꯒ꯭ꯔꯦꯗ ꯁꯤꯁꯇꯦꯝꯗ ꯑꯣꯟꯊꯣꯛꯄꯅꯤ꯫ ꯃꯁꯤꯗ ꯅꯠꯇꯅ ꯍꯥꯟꯅ ꯀꯝꯄꯥꯔꯠꯃꯦꯟꯇꯔꯤ ꯑꯦꯛꯖꯥꯝ ꯄꯥꯡꯊꯣꯛꯂꯝꯕ ꯑꯗꯨ ꯏꯝꯄ꯭ꯔꯨꯚꯃꯦꯟꯠ ꯑꯦꯛꯖꯥꯝ ꯍꯥꯏꯅ ꯆꯍꯤ ꯑꯁꯤꯗꯒꯤ ꯑꯣꯟꯊꯣꯛꯂꯒꯅꯤ꯫ ꯏꯝꯄ꯭ꯔꯨꯚꯃꯦꯟꯠ ꯑꯦꯛꯖꯥꯝ ꯑꯁꯤꯗ ꯁꯕꯖꯦꯛ ꯑꯃ ꯅꯠꯇ꯭ꯔꯒ ꯑꯅꯤ ꯐꯦꯜ ꯑꯣꯏꯍꯧꯕ ꯃꯍꯩꯔꯣꯏ ꯈꯛꯇ ꯅꯠꯇꯅ ꯄꯥꯁ ꯇꯧꯔꯕ ꯃꯍꯩꯔꯣꯏꯁꯤꯡꯅꯁꯨ ꯁꯕꯖꯦꯛ ꯑꯍꯨꯝ ꯐꯥꯎꯕ ꯈꯜꯂꯒ ꯑꯃꯨꯛ ꯍꯟꯅ ꯑꯦꯛꯖꯥꯝ ꯊꯥꯗꯨꯅ ꯍꯥꯟꯅ ꯐꯪꯈꯤꯕ ꯒ꯭ꯔꯦꯗ ꯑꯗꯨꯗꯒꯤ ꯍꯦꯟꯒꯠꯍꯟꯅꯕ ꯈꯨꯗꯣꯡꯆꯥꯕ ꯑꯃꯁꯨ ꯄꯤꯔꯒꯅꯤ꯫ ꯑꯁꯨꯝꯅ ꯆꯍꯤ ꯑꯃꯗ ꯕꯣꯔꯗꯅ ꯃꯦꯟꯁ ꯑꯃꯗꯤ ꯏꯝꯄ꯭ꯔꯨꯚꯃꯦꯟꯠ ꯍꯥꯏꯗꯨꯅ ꯑꯦꯛꯖꯥꯝ ꯄꯥꯡꯊꯣꯛꯀꯅꯤ꯫ ꯁꯥꯟꯅꯔꯣꯏꯁꯤꯡꯒꯤ ꯑꯣꯏꯅꯁꯨ ꯁ꯭ꯄꯦꯁꯦꯜ ꯄ꯭ꯔꯣꯚꯤꯖꯟ ꯑꯃ ꯍꯥꯞꯇꯨꯅ ꯅꯦꯁꯅꯦꯜ ꯑꯃꯗꯤ ꯏꯟꯇꯔꯅꯦꯁꯅꯦꯜ ꯂꯦꯚꯦꯜꯒꯤ ꯇꯣꯔꯅꯥꯃꯦꯟꯠꯀ ꯕꯣꯔꯗ ꯑꯦꯛꯖꯥꯝꯒ ꯐꯥꯡꯖꯤꯟꯅꯔꯛꯄ ꯃꯇꯝꯗ ꯑꯦꯄ꯭ꯂꯤꯀꯦꯁꯟ ꯑꯃ ꯊꯥꯗꯨꯅ ꯇꯣꯉꯥꯟꯕ ꯃꯇꯝꯗ ꯑꯦꯛꯖꯥꯝ ꯊꯥꯕꯒꯤ ꯑꯌꯥꯕꯁꯨ ꯄꯤꯔꯤ꯫ ꯕꯣꯔꯗ ꯑꯦꯛꯖꯥꯝ ꯊꯥꯅꯕ ꯃꯍꯩꯔꯣꯏꯁꯤꯡꯒꯤ ꯑꯦꯇꯦꯟꯗꯦꯟꯁꯅ ꯆꯥꯗ 65 ꯑꯣꯏꯒꯗꯕ ꯑꯗꯨꯁꯨ ꯅꯦꯁꯅꯦꯜ ꯑꯃꯗꯤ ꯏꯟꯇꯔꯅꯦꯁꯅꯦꯜ ꯂꯦꯚꯦꯜꯒꯤ ꯁꯥꯟꯅꯔꯣꯏꯁꯤꯡꯒꯤ ꯑꯣꯏꯅ ꯆꯥꯗ 50 ꯐꯥꯎꯕ ꯍꯟꯊꯗꯨꯅ ꯑꯦꯛꯖꯥꯝ ꯊꯥꯕꯒꯤ ꯑꯌꯥꯕ ꯄꯤꯒꯅꯤ ꯍꯥꯏꯅꯁꯨ ꯃꯍꯥꯛꯅ ꯃꯈꯥ ꯇꯥꯈꯤ꯫